ꯃꯌꯥꯝ ꯄꯨꯝꯅꯃꯛꯄꯨ ꯆꯦꯅꯦꯜ ꯑꯁꯤꯗ ꯇꯔꯥꯝ ꯅꯣꯛꯆꯕꯒ ꯂꯣꯏꯅꯅ ꯈꯨꯔꯨꯝꯖꯔꯤ꯫ ꯉꯁꯤꯗꯤ ꯃꯌꯥꯝꯅ ꯇꯣꯏꯅ ꯀꯃꯦꯟꯗ ꯏꯕꯤꯔꯛꯄ ꯑꯔꯤꯕ ꯏꯁꯩꯅ ꯍꯥꯏꯕꯗꯣ ꯑꯔꯤꯕ ꯏꯁꯩ ꯑꯃ ꯈꯟꯒꯠꯂꯒ ꯁꯛꯆꯔꯒꯦ꯫ ꯀꯃꯦꯟꯇ ꯏꯕꯤꯔꯛꯄ ꯏꯁꯩ ꯑꯔꯤꯕ ꯁꯛꯄꯤꯔꯣ ꯍꯥꯏꯅ ꯏꯕꯤꯔꯛꯄ ꯑꯩ ꯃꯃꯤꯡ ꯈꯤꯇꯪ ꯄꯥꯊꯣꯛꯆꯒꯦ꯫ ꯃꯥꯂꯦꯝ ꯉꯥꯟꯕ ꯀꯣꯟꯈꯥ ꯏꯁꯩ ꯑꯔꯤꯕ ꯈꯔ ꯁꯛꯄꯤꯔꯛꯑꯣ, ꯑꯗꯒꯤ ꯅꯥꯎꯕ ꯑꯣꯏꯅꯥꯝ ꯑꯣꯜ ꯁꯣꯡ ꯈꯔ ꯁꯛꯄꯤꯔꯛꯑꯣ, ꯑꯗꯨꯒ ꯋꯤꯂꯤꯌꯝ ꯃꯣꯏꯔꯥꯡꯊꯦꯝ ꯏꯁꯩ ꯑꯔꯤꯕ ꯈꯔ ꯇꯧꯁꯦ ꯄꯥꯔꯇꯤ, ꯑꯗꯒꯤ ꯕꯤꯄꯨꯔꯥꯅꯤ ꯇꯤꯡꯉꯨꯖꯝ ꯑꯔꯤꯕ ꯏꯁꯩ ꯑꯣꯏꯅ ꯁꯛꯄꯤꯌꯣ ꯍꯧꯈ꯭ꯔꯕ ꯁꯩꯁꯛꯄ ꯁꯩꯁꯛꯄꯤꯁꯤꯡꯕꯨ ꯅꯤꯡꯁꯤꯡꯕ ꯑꯣꯏꯅ꯫ ꯑꯗꯨꯒ ꯍꯧꯕꯤꯖꯝ ꯀꯨꯃꯥꯔ ꯒꯨꯞꯇꯥ ꯌꯥꯔꯒꯗꯤ ꯊꯥꯏꯅꯒꯤ ꯂꯥꯏꯑꯣꯏꯈ꯭ꯔꯕ ꯑꯍꯜꯁꯤꯡꯅ ꯁꯛꯄꯤꯔꯝꯕ ꯏꯁꯩꯁꯤꯡꯗꯣ ꯅꯪꯒꯤ ꯅꯐꯝꯗꯒꯤ ꯇꯥꯖꯅꯤꯡꯉꯤ꯫ ꯑꯗꯨꯅ ꯑꯩꯅ ꯃꯤꯡ ꯄꯟꯕꯗ ꯆꯤꯊꯍꯧꯕ ꯌꯥꯎꯔꯒꯁꯨ ꯋꯥꯔꯧꯕꯤꯗꯅꯕ ꯍꯥꯏꯖꯔꯤ꯫ ꯑꯗꯨꯒ ꯑꯩꯈꯣꯏꯅ ꯉꯁꯤ ꯁꯛꯆꯒꯗꯧꯔꯤꯕ ꯏꯁꯩ ꯑꯁꯤ ꯑꯣꯖꯥ ꯖꯃꯤꯅꯤꯀꯥꯟꯇꯅ ꯁꯛꯄꯤꯕ ꯇꯅꯤꯛꯂꯦ ꯊꯃꯣꯏ ꯍꯥꯏꯕ ꯏꯁꯩꯗꯨꯅꯤ꯫ ꯑꯗꯨ ꯃꯌꯥꯝꯅ ꯑꯣꯖꯥꯒ ꯑꯩꯈꯣꯏꯗꯤ ꯑꯣꯖꯥꯒꯤ ꯃꯇꯧ ꯇꯝꯃ ꯁꯛꯆꯕꯅꯤꯅ ꯁꯣꯏꯈꯤꯕ ꯂꯥꯟꯈꯤꯕ ꯌꯥꯎꯔꯕꯁꯨ ꯃꯌꯥꯝꯅ ꯉꯥꯛꯄꯤꯒꯅꯤ ꯍꯥꯏꯅ ꯑꯁꯥ ꯇꯧꯖꯩ꯫ ꯑꯗꯨꯗꯤ ꯑꯃꯨꯛ ꯃꯌꯥꯝ ꯇꯥꯃꯤꯟꯅꯔꯁꯤ꯫ 이찍 훈바 아hin기 나이 똥 톡리바 타저낭부 아이저리 농인 찍라 락리네 तनिक्ले थमोय ngasiगी ahingse thajanungin anigi kumhaida tanicle thamoy ngasigi ahingse काउगनु चेक्लाउ खंजा हो थमोइदा काउगनु चेक्लाउ खंजा हो थमोइदा थाजनी थाजनी ताइबंग थमोइगी थाजनी थाजनी ताइबंग थमोइगी तनिक्ले थमोइ ngasiगी ahingse thajanungin anigi kumhaida tanicle thamoy ngasigi ahingse जो नहाक्षु करीगी ताबीदे पंगलबी महाकी थमोयगी था जो नहाक्षु करीगी ताबीदे पंगलबी महाकी थमोयगी
ꯀꯔꯤꯒꯤ ꯂꯦꯞꯇꯅ ꯆꯠꯂꯤꯕ ꯅꯪꯅ ꯀꯅꯥꯒꯤ ꯃꯐꯝꯗ ꯆꯤꯔꯣꯜꯒꯤ ꯈꯟꯅ ꯀꯔꯤꯒꯤ ꯂꯦꯞꯇꯅ ꯆꯠꯂꯤꯕ ꯅꯪꯅ ꯀꯅꯥꯒꯤ ꯃꯐꯝꯗ ꯆꯤꯔꯣꯜꯒꯤ ꯈꯟꯅ ꯀꯥꯏꯅꯕ ꯆꯥꯅꯕ ꯅꯈꯣꯏꯅ ꯇꯝꯕꯤꯕ ꯀꯥꯏꯅꯕ ꯆꯥꯅꯕ ꯅꯈꯣꯏꯅ ꯇꯝꯕꯤꯕ ꯌꯦꯡꯂꯤꯅꯦ ꯇꯥꯏꯕꯪꯅ ꯅꯈꯣꯏꯒꯤ ꯀꯨꯝꯍꯩꯁꯦ ꯌꯦꯡꯂꯤꯅꯦ ꯇꯥꯏꯕꯪꯅ ꯅꯈꯣꯏꯒꯤ ꯀꯨꯝꯍꯩꯁꯦ ꯇꯅꯤꯛꯂꯦ ꯊꯃꯣꯏ ꯉꯁꯤꯒꯤ ꯑꯍꯤꯡꯁꯦ ꯊꯥꯖꯅꯨꯡꯏꯟ ꯑꯅꯤꯒꯤ ꯀꯨꯝꯍꯩꯗ ꯇꯅꯤꯛꯂꯦ ꯊꯃꯣꯏ ꯉꯁꯤꯒꯤ ꯑꯍꯤꯡꯁꯦ